ꯂꯥꯏꯅꯤꯡꯍꯟ ꯅꯥꯎꯔꯤꯌꯥ ꯐꯨꯂꯣꯒꯤ ꯐꯤꯂꯝ ꯐꯖꯕ ꯑꯃ ꯂꯥꯛꯂꯤꯕ ꯐꯦꯕ꯭ꯔꯨꯋꯥꯔꯤ ꯗꯦꯠ 8ꯇ ꯀꯥꯞꯆꯒꯗꯣꯔꯤꯀꯣ꯫ ꯃꯐꯝꯅ MSFDSꯇ ꯀꯥꯞꯆꯒꯅꯤ꯫ ꯑꯗꯣ MSFDS ꯇꯥꯟꯅ ꯐꯤꯂꯝ ꯇꯤꯀꯦꯠ ꯀꯛꯄ ꯆꯠꯂꯒꯗꯤ ꯑꯩꯈꯣꯏ ꯒꯥꯔꯤ ꯊꯥꯎꯅꯦ ꯀꯩꯅꯦ ꯂꯨꯄꯥ 500 ꯃꯊꯛꯇ ꯂꯥꯜꯂꯅꯦꯕꯀꯣ꯫ ꯃꯁꯤꯒꯤꯗꯃꯛꯇ ꯑꯩꯈꯣꯏꯅ ꯃꯨꯚꯤ ꯕꯁꯅ ꯃꯌꯥꯝꯒꯤꯗꯃꯛꯇ ꯈꯨꯗꯣꯡꯆꯥꯕ ꯑꯃ ꯄꯨꯗꯨꯅ ꯂꯥꯛꯆꯔꯤ꯫ ꯑꯗꯣꯝꯅ ꯌꯦꯡꯕꯤꯈ꯭ꯔꯕ ꯐꯤꯂꯝ ꯀꯌꯥꯗꯒꯤ ꯇꯣꯞ ꯇꯣꯞꯄ ꯃꯍꯥꯎ ꯑꯃ ꯁꯨꯡꯁꯣꯏ ꯁꯣꯏꯗꯅ ꯐꯪꯕꯤꯒꯅꯤ꯫ ꯉꯁꯤꯗꯒꯤ ꯆꯍꯤ 137 ꯔꯣꯝꯒꯤ ꯃꯃꯥꯡꯗ ꯀꯁꯥꯔ ꯂꯝꯗꯝꯗ ꯄꯣꯛꯈꯤꯕ, ꯃꯇꯝꯗꯨꯒꯤ ꯃꯤꯌꯥꯝꯅ ꯑꯃꯥꯡꯕ ꯂꯣꯟꯅꯤ ꯈꯟꯅꯔꯝꯕ ꯕ꯭ꯔꯤꯇꯤꯁꯀꯤ ꯏꯪꯂꯤꯁ ꯂꯣꯟꯕꯨ ꯇꯝꯒꯅꯤ ꯍꯥꯏꯅ ꯇꯝꯈꯤꯕ, ꯑꯃꯨꯛꯁꯨ ꯏꯃꯥꯔꯣꯟ, ꯏꯌꯦꯛ, ꯏꯁꯥꯒꯤ ꯂꯥꯏꯅꯤꯡ ꯂꯥꯏꯁꯣꯟ ꯈꯪꯒꯗꯕꯅꯤ ꯍꯥꯏꯅ ꯊꯧꯅꯥ ꯐꯅ ꯆꯣꯡꯊꯣꯔꯛꯈꯤꯕ ꯄꯨꯂꯤꯁ SI ꯑꯃꯒꯤ ꯄꯨꯟꯁꯤ ꯋꯥꯔꯤꯅꯤ ꯂꯥꯏꯅꯤꯡꯍꯟ ꯅꯥꯎꯔꯤꯌꯥ ꯐꯨꯂꯣ꯫ www.moviebus.co.in ꯍꯥꯏꯔꯤꯕ ꯁꯤꯒꯤ ꯋꯦꯕꯁꯥꯏꯠꯁꯦ ꯆꯪꯁꯤꯟꯕꯤꯔꯒ ꯑꯗꯣꯝ ꯑꯗꯣꯝꯒꯤ ꯑꯄꯥꯝꯕ ꯁꯤꯠ, ꯑꯄꯥꯝꯕ ꯁꯣ ꯇꯥꯏꯃꯤꯡ ꯈꯟꯕꯤꯔꯒ ꯃꯌꯥꯝ ꯇꯤꯀꯦꯠ ꯕꯨꯀꯤꯡ ꯇꯧꯕ ꯌꯥꯔꯅꯤ꯫ ꯁꯣ ꯑꯅꯤ ꯊꯣꯛꯅ ꯀꯥꯞꯆꯒꯅꯤ, ꯅꯨꯡꯊꯤꯟꯒꯤ ꯄꯨꯡ 1ꯗ ꯑꯃꯒ ꯄꯨꯡ 4ꯗ ꯑꯃꯒ꯫ ꯇꯤꯀꯦꯠ ꯃꯃꯜ ꯂꯨꯄꯥ 250 ꯈꯛꯇꯅꯤ, no hidden charges, no convenience fee꯫ Limited ꯁꯤꯠꯅꯤ, ꯉꯁꯤ ꯉꯁꯤꯃꯛ ꯇꯤꯀꯦꯠ ꯑꯁꯤ ꯕꯨꯀꯤꯡ ꯇꯧꯁꯤꯟꯕꯤꯌꯨ꯫ ꯋꯦꯕꯁꯥꯏꯠꯁꯦ ꯍꯦꯛ ꯆꯪꯕꯤꯕ ꯃꯇꯝꯗ ꯂꯥꯏꯅꯤꯡꯍꯟ ꯅꯥꯎꯔꯤꯌꯥ ꯐꯨꯂꯣꯒꯤ ꯄꯣꯁꯇꯔꯁꯤ ꯎꯕꯤꯔꯅꯤ, ꯃꯁꯤꯗ ꯀ꯭ꯂꯤꯛ ꯇꯧꯕꯤꯔꯅꯤ, ꯑꯗꯨꯒ ꯕꯨꯛ ꯇꯤꯀꯦꯠꯁꯤꯗ ꯀ꯭ꯂꯤꯛ ꯇꯧꯕꯤꯔꯅꯤ꯫ ꯁꯣ ꯇꯥꯏꯃꯤꯡ ꯑꯅꯤ ꯊꯦꯡꯅꯕꯤꯔꯅꯤ, ꯃꯌꯥꯝꯒꯤ ꯑꯄꯥꯝꯕ ꯁꯣꯗꯣ ꯈꯟꯕꯤꯔꯅꯤ꯫ ꯃꯤ ꯀꯌꯥ ꯂꯥꯛꯄꯤꯒꯗꯕꯅꯣ ꯈꯟꯕꯤꯔꯕ ꯃꯇꯨꯡꯗ ꯁꯤꯗ ꯕꯨꯛ your ꯁꯣꯁꯦ ꯀ꯭ꯂꯤꯛ ꯇꯧꯕꯤꯔꯅꯤ꯫ ꯄꯦ ꯕꯨꯛ ꯇꯤꯀꯦꯠꯁꯤ ꯅꯝꯕꯤꯔꯅꯤ꯫ ꯑꯗꯣꯝ ꯑꯗꯣꯝꯒꯤ ꯃꯣꯕꯥꯏꯜ ꯅꯝꯕꯔ ꯀꯟꯐꯥꯔꯝ ꯇꯧꯕꯤꯔꯕ ꯃꯇꯨꯡꯗ ꯑꯄꯥꯝꯕ ꯄꯦꯃꯦꯟ ꯃꯦꯊꯠꯇ ꯁꯦꯂꯦꯛ ꯇꯧꯕꯤꯔꯒ ꯕꯨꯀꯤꯡ ꯀꯟꯐꯥꯔꯝ ꯑꯣꯏꯔꯅꯤ꯫ ꯑꯗꯨꯒ ꯑꯣꯟꯂꯥꯏꯟ ꯇꯤꯀꯦꯇꯤꯡꯒꯤ ꯏꯟꯐꯣꯔꯃꯦꯁꯟꯁꯦ ꯐꯤꯂꯝ ꯌꯦꯡꯕ ꯂꯥꯛꯄ ꯅꯨꯃꯤꯠꯇ ꯄꯨꯕꯤꯔꯛꯀꯗꯕꯅꯤ꯫ ꯂꯥꯏꯅꯤꯡꯍꯟ ꯅꯥꯎꯔꯤꯌꯥ ꯐꯨꯂꯣꯁꯦ ꯏꯆꯝ ꯆꯝꯕ ꯃꯅꯤꯄꯨꯔꯤ ꯐꯤꯆꯔ ꯐꯤꯂꯝ ꯅꯠꯇꯦ, ꯃꯅꯤꯄꯨꯔꯒꯤ ꯀꯜꯆꯔ ꯑꯃꯗꯤ ꯋꯥꯔꯤꯗ ꯌꯨꯝꯐꯝ ꯑꯣꯏꯔꯒ ꯄꯨꯊꯣꯛꯆꯕ ꯐꯤꯂꯝꯅꯤ꯫ ꯉꯁꯤ ꯉꯁꯤꯃꯛ www.moviebus